ꯃꯌꯥꯝ ꯑꯩꯈꯣꯏ ꯃꯇꯝ ꯈꯔ ꯑꯩꯈꯣꯏꯒꯤ ꯋꯥꯔꯜ ꯀꯞꯀꯤ ꯀꯩꯅꯣꯁꯦ ꯌꯦꯡꯉꯒ ꯍꯦꯖꯤꯡ ꯀ꯭ꯂꯥꯁꯁꯦ ꯂꯦꯞꯄꯨꯔꯕ ꯃꯇꯨꯡ ꯀꯣ, ꯑꯩꯈꯣꯏ ꯃꯟꯗꯦꯗꯒꯤ ꯍꯦꯖꯤꯡ ꯀ꯭ꯂꯥꯁꯁꯦ ꯔꯤꯒꯨꯂꯔ ꯑꯣꯏꯅ ꯁ꯭ꯇꯥꯔꯠ ꯇꯧꯔꯅꯤꯀꯣ꯫ ꯍꯦꯖꯤꯡ ꯀ꯭ꯂꯥꯁꯁꯦ ꯑꯩꯈꯣꯏꯒꯤ ꯑꯦꯗꯚꯥꯟꯁ ꯑꯣꯞꯁꯟ ꯁꯦꯂꯤꯡ ꯀ꯭ꯂꯥꯁ ꯍꯥꯏꯔꯒꯁꯨ ꯈꯪꯅꯕ, ꯑꯗꯨꯒ ꯑꯇꯣꯞꯄ ꯑꯃꯅ ꯑꯩꯈꯣꯏꯒꯤ ꯍꯦꯖꯤꯡꯗ ꯑꯩꯈꯣꯏꯒꯤ ꯀꯃꯥꯏꯅ ꯇꯧꯔꯒ ꯑꯩꯈꯣꯏꯅ ꯑꯦꯗꯖꯁꯃꯦꯟ ꯇꯧꯒꯅꯤ ꯍꯥꯏꯕꯀꯣ꯫ ꯍꯥꯏꯔꯤꯕꯁꯤꯒꯤ ꯀ꯭ꯂꯥꯁꯁꯦ ꯑꯩꯈꯣꯏ ꯃꯟꯗꯦꯗꯒꯤ ꯑꯃꯨꯛ ꯁ꯭ꯇꯥꯔꯠ ꯇꯧꯔꯅꯤ ꯀꯣ꯫ ꯍꯥꯏꯔꯤꯕ ꯀ꯭ꯂꯥꯁꯁꯤꯗ ꯑꯩꯈꯣꯏ ꯅꯧꯅ ꯖꯣꯏꯟ ꯇꯧꯅꯤꯡꯕ ꯀꯅꯥꯒꯨꯝꯕ ꯂꯩꯔꯒꯁꯨ ꯀꯣꯟꯇꯦꯛ ꯇꯧꯕꯤꯔꯛꯑꯣꯀꯣ꯫ ꯑꯩꯈꯣꯏꯒꯤ ꯋꯥꯠꯁꯑꯦꯞ ꯅꯝꯕꯔ ꯄꯤꯔꯤꯕ 8800404848 ꯍꯥꯏꯔꯤꯕ ꯅꯝꯕꯔꯁꯤꯗ ꯇꯦꯛꯁ ꯇꯧꯕꯤꯔꯛꯑꯣ, ꯑꯗꯨꯒ ꯀ꯭ꯂꯥꯁꯁꯤ ꯖꯣꯏꯟ ꯇꯧꯕꯤꯌꯨꯀꯣ꯫ ꯃꯦꯝꯕꯔꯁꯤꯞ ꯐꯤꯁ ꯑꯣꯏꯅ ꯉꯁꯥꯏꯒꯤ ꯑꯩꯈꯣꯏꯒꯤ ꯍꯦꯖꯤꯡ ꯀ꯭ꯂꯥꯁꯁꯤꯒꯤ ꯀꯩꯅꯣꯁꯤ ꯂꯧꯖꯩꯀꯣ, 10,000 ꯔꯨꯄꯤꯁ ꯈꯛꯇꯅꯤ, ꯂꯥꯏꯐ ꯇꯥꯏꯝ ꯁꯞꯄꯣꯔꯠꯅꯤ ꯀꯣ꯫ ꯑꯗꯣ ꯑꯩꯈꯣꯏꯅ ꯀꯩꯗꯧꯕꯒꯤ ꯍꯦꯖꯤꯡ ꯇꯧꯒꯗꯣꯏꯅꯣ ꯍꯥꯏꯕꯁꯨ ꯀꯣꯏꯁꯟ ꯂꯥꯛꯏꯀꯣ꯫ ꯑꯩꯈꯣꯏꯅ ꯍꯦꯖꯤꯡ ꯀꯩꯗꯧꯕꯒꯤ ꯇꯧꯒꯗꯣꯏꯅꯣ ꯍꯥꯏꯔꯒꯗꯤ ꯑꯩꯈꯣꯏꯒꯤ ꯂꯣꯁ ꯑꯣꯏꯕꯒꯤ ꯆꯥꯡꯁꯦ ꯃꯤꯅꯤꯃꯥꯏꯁ ꯇꯧꯍꯟꯕꯒꯤꯅꯤ ꯀꯣ꯫ ꯑꯗꯨꯒ ꯅꯦꯀꯦꯠꯇ ꯑꯣꯞꯁꯟ ꯑꯩꯈꯣꯏꯅ ꯇ꯭ꯔꯦꯠ ꯇꯧꯕꯒ, ꯅꯦꯀꯦꯠ ꯑꯣꯞꯁꯟ ꯇ꯭ꯔꯦꯠ ꯇꯧꯕꯒ ꯑꯩꯈꯣꯏ ꯍꯦꯖꯤꯡ ꯇꯧꯕꯒꯤ ꯈꯦꯠꯅꯕ ꯀꯔꯤꯅꯣ, ꯀꯌꯥꯝ ꯌꯥꯝꯅ ꯑꯩꯈꯣꯏꯗ ꯔꯤꯛꯁ ꯍꯟꯊꯒꯦꯒ ꯍꯥꯏꯕꯁꯦ ꯍꯥꯏꯔꯤꯕ ꯀ꯭ꯂꯥꯁꯁꯤ ꯖꯣꯏꯟ ꯇꯧꯕꯤꯔꯒ ꯈꯪꯒꯅꯤꯀꯣ꯫ ꯑꯗꯨꯒ ꯑꯇꯣꯞꯄ ꯑꯃ, ꯑꯅꯧꯕ ꯑꯩꯈꯣꯏꯒꯤ ꯀꯩꯅꯣ ꯑꯃꯅ ꯑꯩꯈꯣꯏꯒꯤ ꯍꯟꯗꯛꯀꯤ ꯂꯥꯛꯏꯕ ꯀꯩꯅꯣꯁꯦ, ꯃꯟꯗꯦꯗꯒꯤ ꯀꯣ, ꯃꯟꯗꯦꯗꯒꯤ ꯑꯩꯈꯣꯏꯒꯤ ꯃꯦꯟꯇꯔꯁꯤꯞ ꯄ꯭ꯔꯣꯒ꯭ꯔꯥꯝ, ꯑꯩꯈꯣꯏꯅ ꯃꯃꯥꯡꯗ ꯀꯩꯅꯣ ꯇꯧꯈꯤꯕ ꯃꯦꯟꯇꯔꯁꯤꯞ ꯄ꯭ꯔꯣꯒ꯭ꯔꯥꯝꯁꯦ ꯍꯟꯗꯛꯇꯒꯤ ꯁ꯭ꯇꯥꯔꯠ ꯇꯧꯔꯅꯤ, ꯃꯟꯗꯦꯗꯒꯤ ꯁ꯭ꯇꯥꯔꯠ ꯇꯧꯔꯅꯤꯀꯣ꯫ ꯃꯦꯟꯇꯔꯁꯤꯞ ꯄ꯭ꯔꯣꯒ꯭ꯔꯥꯝꯁꯦ ꯑꯩꯈꯣꯏ ꯀꯩꯅꯣꯗ, ꯑꯩꯈꯣꯏꯒꯤ ꯄ꯭ꯔꯥꯏꯁ ꯑꯦꯛꯁꯟꯁꯇ ꯑꯦꯟ ꯍꯦꯖꯤꯡꯗ ꯕꯦꯁ ꯑꯣꯏꯔꯒ ꯇꯧꯒꯗꯧꯕ ꯑꯗꯨꯒꯨꯝꯕ ꯃꯈꯜꯒꯤ ꯂꯥꯏꯐ ꯇ꯭ꯔꯦꯠ ꯑꯣꯏꯗꯣꯏꯅꯤ꯫ ꯍꯥꯏꯔꯤꯕ ꯂꯥꯏꯐ ꯇ꯭ꯔꯦꯠꯁꯦ ꯀꯅꯥꯒꯨꯝꯕꯅ ꯑꯩꯈꯣꯏꯒꯤ ꯌꯨꯇꯨꯕ ꯂꯥꯏꯐꯇ ꯖꯣꯏꯟ ꯇꯧꯕ ꯌꯥꯒꯅꯤ꯫ ꯌꯨꯇꯨꯕ ꯂꯥꯏꯐꯇ ꯖꯣꯏꯟ ꯇꯧꯕꯁꯦ ꯐ꯭ꯔꯤ ꯑꯣꯐ ꯀꯣꯁꯅꯦ꯫ ꯑꯗꯣ ꯀꯅꯥꯒꯨꯝꯕꯅ ꯑꯩꯈꯣꯏꯒꯤ ꯒꯨꯒꯜ ꯃꯤꯠꯇ ꯖꯣꯏꯟ ꯇꯧꯒꯦ ꯍꯥꯏꯔꯒꯅ ꯀꯣ, ꯑꯩꯈꯣꯏꯒꯤ ꯃꯦꯝꯕꯔꯁꯤꯞ, ꯉꯁꯥꯏ ꯑꯩꯈꯣꯏꯒꯤ ꯁꯤꯗ ꯂꯩꯔꯤꯕ ꯃꯦꯝꯕꯔꯁꯤꯞ ꯐꯤꯁꯦ, ꯁꯤ ꯋꯥꯟ ꯇꯥꯏꯝ ꯄꯦ ꯇꯧꯔꯀꯥꯟꯗ ꯂꯥꯏꯐ ꯇꯥꯏꯝꯒꯤ ꯍꯥꯏꯔꯤꯕ ꯃꯦꯟꯇꯔꯁꯤꯞ ꯄ꯭ꯔꯣꯒ꯭ꯔꯥꯝꯁꯤꯁꯨ ꯖꯣꯏꯟ ꯇꯧꯕ ꯌꯥꯅꯤꯀꯣ꯫ ꯃꯦꯟꯇꯔꯁꯤꯞ ꯄ꯭ꯔꯣꯒ꯭ꯔꯥꯝꯁꯦ ꯑꯩꯈꯣꯏ ꯃꯟꯗꯦ, ꯑꯗꯨꯒ ꯇ꯭ꯌꯨꯁꯗꯦ, ꯋꯦꯗꯅꯁꯗꯦ, ꯊꯔꯁꯗꯦ ꯍꯥꯏꯔꯤꯕ ꯅꯨꯃꯤꯠ ꯃꯔꯤꯅꯤꯁꯦ ꯃꯦꯟꯇꯔꯁꯤꯞ ꯄ꯭ꯔꯣꯒ꯭ꯔꯥꯝꯁꯦ ꯂꯩꯒꯅꯤ꯫ ꯐ꯭ꯔꯥꯏꯗꯦꯗꯗꯤ ꯂꯩꯔꯣꯏꯀꯣ꯫ ꯑꯗꯨꯒ ꯁꯤꯒꯤ ꯃꯦꯟꯇꯔꯁꯤꯞ ꯄ꯭ꯔꯣꯒ꯭ꯔꯥꯝ ꯂꯩꯔꯤꯕ ꯃꯟꯗꯦ, ꯇ꯭ꯌꯨꯁꯗꯦ, ꯋꯦꯗꯅꯁꯗꯦ, ꯐ꯭ꯔꯥꯏꯗꯦ ꯍꯥꯏꯔꯤꯕ ꯅꯨꯃꯤꯠꯁꯤꯗ ꯑꯩꯈꯣꯏ ꯀꯅꯥꯒꯨꯝꯕꯅ ꯁ꯭ꯀꯥꯜꯄꯤꯡꯗ ꯇ꯭ꯔꯦꯠ ꯇꯧꯅꯤꯡꯉꯒꯁꯨ ꯀꯣ, ꯑꯩꯈꯣꯏ ꯃꯌꯥꯝ ꯄꯨꯟꯅ ꯗꯤꯁꯀꯁꯟ ꯇꯧꯃꯤꯟꯅꯔꯒ ꯃꯥꯔꯀꯦꯠꯀꯤ ꯂꯥꯛꯏꯕ ꯃꯨꯞꯃꯦꯟꯒꯤ ꯃꯇꯨꯡ ꯏꯟꯅ ꯌꯦꯡꯉꯀꯥꯟꯗ ꯇ꯭ꯔꯦꯠ ꯂꯧꯕ ꯌꯥꯕꯒꯤ ꯈꯨꯗꯣꯡꯆꯥꯕ ꯐꯪꯒꯅꯤ ꯀꯣ꯫ ꯇ꯭ꯔꯦꯠ ꯌꯥꯝ ꯇꯣꯏꯅ ꯂꯧꯔꯣꯏ, ꯂꯧꯕ ꯌꯥꯕ ꯃꯇꯥꯡ ꯂꯥꯛꯑꯀꯥꯟꯗ ꯈꯛꯇꯪ ꯑꯩꯈꯣꯏ ꯇ꯭ꯔꯦꯠꯁꯦ ꯂꯧꯃꯤꯟꯅꯁꯤ ꯀꯣ꯫ ꯑꯗꯨꯒ ꯀꯅꯥꯒꯨꯝꯕꯅ ꯍꯥꯏꯗꯤ ꯑꯩꯗꯤ ꯍꯦꯖꯤꯡ ꯈꯛꯇꯪ ꯇꯧꯖꯒꯦ ꯍꯥꯏꯔꯒꯁꯨ, ꯍꯦꯖꯤꯡꯒꯤ ꯑꯩꯈꯣꯏ ꯂꯧꯕ ꯃꯇꯝ, ꯍꯦꯖꯤꯡꯒꯤ ꯑꯩꯈꯣꯏ ꯊꯣꯛꯄ ꯃꯇꯝ ꯑꯩꯈꯣꯏ ꯑꯗꯨꯝ ꯄꯨꯟꯅ ꯑꯗꯨꯝ ꯌꯦꯡꯃꯤꯟꯅꯁꯤ ꯀꯣ, ꯂꯥꯛꯏꯕ ꯀꯩꯅꯣ ꯃꯟꯗꯦꯗꯒꯤ ꯀꯣ꯫ ꯀꯅꯥꯒꯨꯝꯕ ꯍꯥꯏꯔꯤꯕꯁꯤꯒꯤ ꯄ꯭ꯔꯥꯏꯁ ꯑꯦꯛꯁꯟꯒꯤ ꯑꯩꯈꯣꯏꯒꯤ ꯃꯦꯟꯇꯔꯁꯤꯞ ꯄ꯭ꯔꯣꯒ꯭ꯔꯥꯝ ꯀꯣ, ꯃꯦꯟꯇꯔꯁꯤꯞ ꯄ꯭ꯔꯣꯒ꯭ꯔꯥꯝꯁꯦ ꯄ꯭ꯔꯥꯏꯁ ꯑꯦꯛꯁꯟ ꯈꯛꯇ ꯅꯠꯇꯦ꯫ ꯁꯤꯗ ꯑꯩꯈꯣꯏꯅ ꯇꯧꯒꯗꯣꯏꯁꯦ 9:15 AM to 11 AM and 12:30 PM to 2:30 PM ꯀꯣ, ꯋꯥꯔꯀꯤꯡ ꯗꯦꯖ ꯈꯛꯇꯅꯤ꯫ ꯋꯥꯔꯀꯤꯡ ꯗꯦꯖꯁꯤꯗ ꯐ꯭ꯔꯥꯏꯗꯦ ꯅꯨꯃꯤꯠꯇꯤ ꯌꯥꯎꯔꯣꯏꯀꯣ ꯃꯌꯥꯝ꯫ ꯑꯩꯈꯣꯏꯒꯤ ꯁꯤꯗ ꯑꯩꯈꯣꯏꯅ ꯇꯧꯒꯗꯣꯏꯁꯦ ꯃꯟꯗꯦ ꯇꯨ ꯊꯔꯁꯗꯦ꯫ ꯃꯟꯗꯦꯒ ꯋꯦꯅꯁꯗꯦꯒ ꯑꯩꯈꯣꯏ ꯃꯦꯟ ꯑꯣꯏꯅ ꯑꯩꯈꯣꯏꯒꯤ ꯇ꯭ꯔꯦꯠꯁꯦ ꯅꯤꯐꯇꯤ ꯐꯥꯏꯅꯥꯟꯁꯇ ꯐꯣꯀꯁ ꯇꯧꯒꯅꯤ, ꯑꯗꯨꯒ ꯋꯦꯅꯁꯗꯦ ꯊꯔꯁꯗꯦꯅ ꯅꯤꯐꯇꯤ 50 ꯑꯦꯟ ꯅꯤꯐꯇꯤ ꯕꯦꯡꯛꯗ ꯐꯣꯀꯁ ꯇꯧꯒꯅꯤꯀꯣ ꯃꯌꯥꯝ꯫ ꯖꯣꯏꯟ ꯇꯧꯕꯤꯌꯨ ꯃꯌꯥꯝ ꯀꯣ꯫ ꯑꯩꯈꯣꯏꯒꯤ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯑꯣ꯫ Thank you.